ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯗ꯭ꯌꯨꯇꯤ ꯍꯧꯖꯔꯦ꯫ ꯑꯍꯥꯟꯕꯗ ꯒꯥꯔꯤ ꯁꯥꯔꯚꯤꯁꯤꯡ ꯇꯧꯕ ꯄꯨꯔꯤꯕꯅꯤ꯫ ꯁꯥꯔꯚꯤꯁꯤꯡꯗ ꯊꯤꯜꯂꯨꯒꯦ ꯍꯥꯏꯅ ꯒꯥꯔꯤꯁꯤ ꯃꯥꯒꯤ ꯑꯣꯏꯜ ꯆꯦꯟꯖ ꯇꯧꯅꯤꯡꯕꯅꯤ꯫ 10,000 ꯍꯦꯜꯈ꯭ꯔꯦ ꯀꯤꯂꯣꯃꯤꯇꯔꯁꯦ꯫ ꯑꯗꯨ ꯒꯥꯔꯤ ꯑꯍꯜꯕꯅꯤ, ꯑꯩꯈꯣꯏ ꯃꯄꯨꯒꯤꯅꯤ꯫ ꯑꯗꯨ ꯁꯥꯔꯚꯤꯁꯤꯡꯗ ꯄꯤꯔꯨꯅꯤꯡꯕꯅꯤ꯫ ꯃꯥꯗꯨ ꯁꯤ ꯂꯣꯏꯔꯒ ꯑꯃꯨꯛꯀ BMW ꯑꯃ ꯑꯩꯈꯣꯏ ꯃꯄꯨꯒꯤ ꯃꯆꯥꯒꯤ ꯑꯗꯨꯏꯗꯨꯁꯨ ꯁꯥꯔꯚꯤꯁ ꯇꯧꯕ ꯄꯤꯅꯤꯡꯕꯅꯤ꯫ ꯀꯔꯤ ꯍꯥꯏꯕꯗꯤ ꯂꯣꯏꯅ ꯁꯥꯔꯚꯤꯁ ꯃꯇꯝꯁꯤ ꯌꯧꯈ꯭ꯔꯦ, ꯃꯦꯁꯦꯖ ꯂꯣꯏꯅ ꯂꯥꯛꯈ꯭ꯔꯦ ꯒꯥꯔꯤ ꯄꯨꯝꯅꯃꯛꯀꯤ꯫ ꯑꯗꯣ ꯍꯧꯖꯤꯛ ꯊꯧꯗꯣꯛꯏꯕꯅꯤ, ꯋꯀꯥꯂꯥ ꯆꯠꯂꯤꯕꯅꯤ, ꯋꯀꯥꯂꯥ ꯃꯔꯁꯤꯗꯤꯁ ꯖꯐꯥꯂꯤꯗ ꯁꯥꯔꯚꯤꯁ ꯇꯧꯍꯟꯕ, ꯑꯣꯏꯜ ꯂꯥꯡ ꯆꯦꯟꯖ ꯇꯧꯔꯛꯀꯗꯧꯔꯤꯕꯅꯤ, ꯑꯗꯩ ꯑꯃ ꯑꯃ ꯂꯣꯏ ꯆꯦꯛ ꯇꯧꯔꯛꯀꯗꯧꯔꯤꯕꯅꯤ꯫ ꯑꯗꯨ ꯏꯆꯤꯟ ꯏꯅꯥꯎ ꯃꯌꯥꯝ ꯀꯝ ꯀꯝ ꯇꯧꯔꯤꯒꯦ? ꯅꯨꯡꯉꯥꯏꯅꯔꯤꯕ꯭ꯔꯣ ꯏꯆꯤꯟ ꯏꯅꯥꯎ ꯃꯌꯥꯝ? ꯃꯅꯤꯄꯨꯔꯒꯤ ꯁꯤ ꯀꯔꯤꯅꯣ ꯍꯧꯖꯤꯛ ꯏ ꯄꯥꯎꯁꯦ ꯀꯔꯤꯝꯇ ꯄꯥꯎ ꯂꯥꯡ ꯐꯪꯗ꯭ꯔꯦ꯫ ꯅꯦꯠꯁꯨ ꯊꯤꯡꯗꯨꯅ ꯂꯩ ꯃꯥꯜꯂꯦ ꯃꯅꯤꯄꯨꯔꯁꯦ꯫ ꯑꯩꯈꯣꯏ ꯑꯗꯨꯗꯩꯗꯤ ꯕꯪꯒ꯭ꯂꯥꯗꯦꯁ ꯂꯣꯝꯒꯤ ꯏꯆꯤꯟ ꯏꯅꯥꯎ ꯃꯈꯩ ꯀꯝ ꯀꯝ ꯇꯧꯔꯤ? ꯇ꯭ꯔꯤꯄꯨꯔꯥꯔꯣꯝꯒꯤ, ꯃꯗꯨꯗꯩꯗꯤ ꯍꯣꯖꯥꯏꯔꯣꯝꯒꯤ ꯀꯔꯤ ꯀꯔꯝ ꯄꯥꯎꯅꯣ? ꯂꯩꯔꯤꯕ ꯃꯄꯥꯟꯗ ꯑꯩꯈꯣꯏ ꯏꯆꯤꯟ ꯏꯅꯥꯎ ꯃꯈꯩ ꯀꯔꯤ ꯀꯔꯝ ꯄꯥꯎꯅꯣ ꯍꯥꯏꯕꯤꯔꯛꯎ ꯑꯗꯨꯝ ꯀꯣꯃꯦꯟꯗ꯫ ꯁꯤ ꯒꯥꯔꯤꯁꯤ ꯅꯥꯕꯁꯦ ꯃꯔꯁꯤꯗꯤꯁꯅꯤ ꯁꯤ꯫ 2024 ꯃꯣꯗꯦꯜꯅꯤ꯫ ꯁꯤꯁꯨ ꯃꯇꯝ ꯆꯥꯅ ꯁꯥꯔꯚꯤꯁ ꯇꯧꯍꯟꯗ꯭ꯔꯗꯤ ꯃꯦꯁꯦꯖ ꯑꯗꯨꯝ ꯂꯥꯛꯇꯅ ꯂꯩꯅꯕ꯫ ꯑꯗꯨ ꯁꯥꯔꯚꯤꯁ ꯌꯥꯝꯅ ꯖꯔꯨꯔꯤꯅꯤ꯫ ꯒꯥꯔꯤꯒꯤ ꯊꯥꯎ ꯂꯥꯡ ꯁꯤꯜꯕ, ꯑꯃ ꯑꯃ ꯆꯦꯛ ꯇꯧꯕꯁꯦ, ꯑꯗꯩ ꯑꯦꯂꯣꯏꯃꯦꯟ ꯑꯃ ꯑꯃ ꯂꯣꯏꯅꯃꯛꯀꯤꯁꯦ, ꯑꯗꯩ ꯇꯥꯌꯔ ꯇꯨꯌꯥꯔꯁꯤ ꯂꯣꯏ ꯆꯦꯛ ꯇꯧꯕ, ꯁꯤ ꯌꯥꯝ ꯖꯔꯨꯔꯤꯅꯤ꯫ ꯁꯤꯒꯤ ꯃꯐꯝꯁꯤꯗ꯫ ꯑꯗꯨ ꯀꯔꯤꯒꯤꯅꯣ ꯍꯥꯏꯕꯗ, ꯁꯤ ꯃꯐꯝꯁꯤꯗ ꯒꯥꯔꯤꯁꯤ ꯀꯟꯅ ꯊꯧꯕꯅꯤꯅ, ꯍꯥꯏ ꯁ꯭ꯄꯤꯗꯇ ꯂꯣꯏꯅ ꯒꯥꯔꯤꯁꯦ ꯊꯧꯕꯅꯤꯅ ꯌꯥꯝ ꯁꯥꯊꯤꯅ ꯆꯦꯛꯁꯤꯟꯕ ꯃꯊꯧ ꯇꯥꯏ꯫ ꯇꯥꯌꯔꯗꯩ ꯆꯤꯡꯕ, ꯃꯥꯗ꯭ꯔꯩꯗꯤ ꯑꯣꯏꯜꯗꯩ ꯆꯤꯡꯕ, ꯃꯥꯗ꯭ꯔꯩꯗꯤ ꯖꯤꯁꯥꯗꯩ ꯆꯤꯡꯕ ꯂꯣꯏꯅ ꯁꯤ ꯌꯦꯡꯕ ꯃꯊꯧ ꯇꯥꯏ꯫ ꯃꯥꯗ꯭ꯔꯩ ꯏꯌꯥꯔ ꯄ꯭ꯔꯦꯁꯔ ꯑꯃ ꯑꯃ ꯂꯣꯏꯅ ꯁꯤ ꯍꯦꯟ ꯕ꯭ꯔꯦꯛ ꯑꯗꯨꯗꯩ ꯍꯦꯟꯅ ꯂꯣꯏꯅ ꯆꯤꯡꯕꯁꯤꯗ ꯆꯦꯛ ꯃꯊꯧ ꯇꯥꯏꯕ꯫ ꯀꯔꯤꯒꯤ ꯍꯥꯏꯕꯗꯤ ꯑꯩꯈꯣꯏꯗꯨꯗꯅ ꯒꯥꯔꯤꯗꯨ 60, 70, 80, 100 ꯂꯣꯏꯔꯦ꯫ ꯁꯤꯗꯗꯤ ꯗꯥꯏꯔꯦꯛ 120, 140, 90, ꯂꯣꯏꯅꯃꯛꯇꯅ ꯑꯂꯤꯛꯄ ꯁ꯭ꯄꯤꯗꯁꯤ 80ꯅꯦꯕ꯫ ꯑꯗꯨꯅ ꯌꯥꯝ ꯁꯥꯊꯤꯅ ꯁꯤꯗ ꯆꯦꯛ ꯇꯧꯕ ꯃꯊꯧ ꯇꯥꯏ꯫ ꯑꯗꯨ ꯈꯛꯇꯅꯤ ꯋꯥꯁꯦ꯫ ꯑꯗꯨ ꯍꯧꯖꯤꯛ ꯑꯩ ꯊꯧꯗꯣꯛꯂꯦ, ꯊꯧꯕ ꯍꯧꯔꯦ ꯂꯝꯕꯤꯗꯅꯤ꯫ ꯑꯗꯣ ꯑꯥ ꯌꯧꯔꯒ ꯚꯤꯗꯤꯑꯣꯗ ꯑꯃꯨꯛ ꯇꯧꯔꯛꯑꯒꯦ꯫